ꯄꯥꯎꯆꯦ ꯍꯥꯏꯕꯁꯤ ꯈꯨꯟꯅꯥꯏꯒꯤ ꯁꯛꯌꯦꯡ ꯃꯤꯡꯁꯦꯜꯅꯤ ꯍꯥꯏꯕ ꯌꯥꯏ꯫ ꯈꯨꯟꯅꯥꯏ ꯑꯃꯗ ꯊꯣꯛꯂꯤꯕ ꯃꯔꯨꯑꯣꯏꯕ ꯊꯧꯗꯣꯛ ꯋꯥꯊꯣꯛꯁꯤꯡ ꯃꯅꯤꯡ ꯇꯝꯕ ꯄꯥꯎꯆꯦꯅ ꯃꯌꯦꯛ ꯁꯦꯡꯅ ꯃꯤꯌꯥꯝꯗ ꯄꯥꯎꯗꯝꯂꯤ꯫ ꯃꯤꯌꯥꯝꯒꯤ ꯃꯤꯠ ꯅꯥꯀꯣꯡ ꯑꯣꯏꯗꯨꯅ ꯑꯅꯧꯕ ꯂꯧꯁꯤꯡ ꯍꯥꯞꯆꯤꯟꯕꯗ ꯑꯅꯧꯕ ꯃꯇꯦꯡ ꯄꯥꯡꯉꯤ꯫ ꯃꯅꯤꯄꯨꯔꯗ ꯄꯥꯎꯆꯦꯁꯤꯡ ꯀꯌꯥ ꯌꯥꯝꯅ ꯅꯤꯡꯇꯝꯅ ꯊꯕꯛ ꯇꯧꯕ ꯉꯝꯃꯤ ꯍꯥꯏꯕ ꯋꯥꯐꯝꯅ ꯅꯥꯀꯜ ꯑꯃꯗ ꯊꯝꯂꯒ, ꯄꯥꯎꯆꯦꯁꯤꯡꯗ ꯆꯥꯡ ꯅꯥꯏꯅ ꯊꯦꯡꯅꯕ ꯄꯥꯎꯁꯤꯡꯗꯗꯤ ꯈꯨꯟꯅꯥꯏ ꯑꯃꯁꯨꯡ ꯂꯩꯉꯥꯛꯀꯤ ꯑꯀꯟꯕ ꯑꯃꯁꯨꯡ ꯑꯁꯣꯟꯕ ꯃꯐꯝꯁꯤꯡ ꯏꯔꯥꯏ ꯂꯥꯏꯅ ꯈꯪꯕ ꯉꯝꯃꯤ꯫ ꯍꯧꯈꯤꯕ ꯆꯍꯤ 5-10ꯒꯤ ꯄꯥꯎꯆꯦ ꯌꯦꯡꯕ ꯃꯇꯝꯗ ꯈ꯭ꯋꯥꯏꯗꯒꯤ ꯇꯣꯏꯅ ꯊꯦꯡꯅꯕ ꯄꯥꯎꯗꯤ ꯂꯥꯜꯍꯧꯕ ꯐꯥꯕ, ꯈꯨꯠꯁꯨ ꯈꯨꯠꯂꯥꯏ ꯐꯥꯕ ꯑꯃꯁꯨꯡ ꯑꯥꯏꯟ ꯀꯥꯏꯅ ꯗ꯭ꯔꯒ ꯂꯂꯣꯟꯕꯁꯤꯡꯗꯒꯤ ꯗ꯭ꯔꯒ ꯐꯥꯕꯒꯤ ꯄꯥꯎꯁꯨ ꯑꯃꯅꯤ꯫ ꯈꯔ ꯉꯜꯂꯤꯉꯩ ꯃꯇꯝꯗ ꯃꯅꯤꯄꯨꯔ ꯑꯁꯤ ꯑꯥꯏꯟ ꯀꯥꯏꯅ ꯗ꯭ꯔꯒ ꯄꯨꯊꯣꯛ ꯄꯨꯁꯤꯟ ꯇꯧꯕꯒꯤ ꯂꯝꯕꯤꯅꯤ ꯍꯥꯏꯅ ꯈꯪꯂꯕꯁꯨ, ꯃꯃꯥꯡꯒꯤꯗꯗꯤ ꯂꯣꯟꯅ ꯊꯨꯞꯅ ꯇꯧꯔꯝꯕꯒꯤ ꯃꯑꯣꯡꯅꯤ꯫ ꯐꯥꯔꯕꯁꯨ ꯃꯤꯑꯣꯏ ꯑꯃ ꯑꯅꯤꯗꯒꯤ ꯒ꯭ꯔꯥꯝ ꯈꯔꯗꯪ ꯐꯥꯕꯅꯤ꯫ ꯑꯗꯨꯕꯨ ꯍꯧꯈꯤꯕ ꯆꯍꯤ ꯈꯔꯗꯒꯤꯗꯤ ꯃꯅꯤꯄꯨꯔ ꯄꯣꯄꯤ ꯊꯥꯕꯒꯤ ꯃꯔꯨꯑꯣꯏꯕ ꯃꯐꯝ ꯑꯣꯏꯔꯛꯄ, ꯁꯨꯡꯐꯝ ꯑꯣꯏꯔꯛꯄ ꯑꯃꯁꯨꯡ ꯄꯨꯊꯣꯛ ꯄꯨꯁꯤꯟ ꯇꯧꯕꯒꯤ ꯃꯔꯨꯑꯣꯏꯕ ꯃꯐꯝ ꯑꯣꯏꯗꯨꯅ ꯂꯥꯛꯂꯤ꯫ ꯃꯅꯤꯄꯨꯔꯒꯤ ꯏꯔꯥꯡ ꯊꯣꯔꯛꯄꯗꯒꯤ ꯄꯨꯊꯣꯛ ꯄꯨꯁꯤꯟ ꯇꯧꯕꯒꯤ ꯊꯕꯛ ꯃꯤꯖꯣꯔꯥꯝꯗ ꯍꯣꯡꯈ꯭ꯔꯦ ꯍꯥꯏꯅ ꯈꯟꯅꯔꯝꯃꯤ꯫ ꯑꯗꯨꯕꯨ ꯊꯥ ꯑꯁꯤꯒꯤ ꯃꯅꯨꯡꯗ ꯃꯅꯤꯄꯨꯔꯗꯒꯤꯁꯨ ꯂꯨꯄꯥ ꯀꯣꯇꯤ ꯀꯣꯇꯤꯅ ꯈꯨꯖꯤꯡ ꯑꯣꯏꯕ ꯗ꯭ꯔꯒ ꯄꯨꯂꯤꯁꯅ ꯐꯥꯒꯠꯄ ꯉꯝꯂꯦ꯫ ꯈ꯭ꯋꯥꯏꯗꯒꯤ ꯌꯥꯝꯕ ꯑꯣꯏꯅ ꯊꯥ ꯑꯁꯤꯒꯤ 11ꯗ ꯁꯦꯅꯥꯄꯇꯤ ꯄꯨꯂꯤꯁꯀꯤ ꯀꯥꯡꯕꯨ ꯑꯃꯅ ꯒꯥꯔꯤ ꯑꯃꯗꯒꯤ ꯑꯣꯄꯤꯌꯝ ꯀꯤꯂꯣꯒ꯭ꯔꯥꯝ 49 ꯍꯦꯟꯅ ꯐꯥꯒꯠꯈꯤ꯫ ꯃꯁꯤꯅ ꯇꯥꯛꯂꯤꯕꯗꯤ ꯃꯅꯤꯄꯨꯔ ꯉꯁꯤꯁꯨ ꯆꯥꯎꯅ ꯗ꯭ꯔꯒ ꯂꯂꯣꯟꯕꯁꯤꯡꯒꯤ ꯅꯨꯡꯉꯥꯏꯔꯕ ꯃꯐꯝ ꯑꯗꯨꯃꯛ ꯑꯣꯏꯔꯤ ꯍꯥꯏꯕꯁꯤꯅꯤ꯫ ꯂꯥꯂꯛꯇ ꯑꯔꯥꯟꯕ ꯇꯧꯕ ꯐꯥꯕꯤꯅꯕ ꯂꯩꯇꯦ ꯍꯥꯏꯕꯒꯤ ꯃꯇꯥꯒꯨꯝ ꯊꯕꯛ ꯃꯈꯥ ꯆꯠꯊꯕꯒꯤ ꯃꯑꯣꯡꯅꯤ꯫ ꯑꯥꯏꯟ ꯀꯥꯏꯅ ꯗ꯭ꯔꯒ ꯂꯂꯣꯟꯕ ꯍꯥꯏꯕꯁꯤ ꯈꯨꯠꯄꯨ ꯀꯥꯡꯕꯨ ꯅꯥꯏꯅ ꯆꯠꯊꯕ, ꯁꯦꯟꯗꯣꯡ ꯆꯥꯎꯅ ꯐꯪꯕ ꯀꯔꯕꯥꯔꯅꯤ꯫ ꯃꯁꯤꯗ ꯁ꯭ꯇꯦꯠ ꯀꯌꯥ ꯑꯃꯁꯨꯡ ꯂꯩꯕꯥꯛ ꯀꯌꯥꯒꯤ ꯃꯤꯑꯣꯏꯁꯤꯡꯅ ꯄꯨꯟꯅ ꯊꯕꯛ ꯇꯧꯃꯤꯟꯅꯩ꯫ ꯑꯗꯨꯅ ꯃꯁꯤ ꯊꯤꯡꯒꯦ ꯍꯥꯏꯔꯕꯗꯤ ꯃꯥꯂꯦꯝꯒꯤ ꯂꯩꯕꯥꯛꯁꯤꯡ ꯄꯨꯟꯅ ꯊꯕꯛ ꯇꯧꯃꯤꯟꯅꯕꯒꯤ ꯇꯉꯥꯏ ꯐꯗꯕ ꯂꯩ ꯈꯟꯗꯨꯅ ꯌꯨꯅꯥꯏꯇꯦꯗ ꯅꯦꯁꯟꯒꯤ ꯃꯈꯥꯗ ꯃꯥꯂꯦꯝꯒꯤ ꯑꯣꯏꯕ ꯂꯣ ꯑꯍꯨꯝ ꯁꯦꯝꯃꯤ꯫ ꯃꯈꯣꯏꯁꯤꯡ ꯑꯗꯨꯗꯤ Single Convention on Narcotic Drugs 1961, Convention on Psychotropic Substances 1971 ꯑꯃꯁꯨꯡ Convention Against Illicit Trafficking in Narcotics Drugs and Psychotropic Substancesꯅꯤ꯫ ꯃꯁꯤꯒꯤ ꯃꯊꯛꯇ ꯁꯥꯔꯛ ꯑꯃꯁꯨꯡ ꯕꯤꯝꯁꯇꯦꯛꯀꯤ ꯌꯥꯅꯆꯦꯁꯤꯡ ꯂꯩꯔꯤ꯫ ꯃꯁꯤꯅ ꯂꯩꯕꯥꯛ ꯑꯁꯤꯗ ꯑꯥꯏꯟ ꯀꯥꯏꯅ ꯗ꯭ꯔꯒ ꯂꯂꯣꯟꯕ ꯑꯃꯁꯨꯡ ꯊꯤꯡꯕꯗ ꯃꯇꯦꯡ ꯄꯥꯡꯒꯅꯤ ꯍꯥꯏꯅ ꯊꯥꯖꯩ꯫ ꯃꯔꯝꯗꯤ ꯊꯕꯛ ꯑꯁꯤ ꯂꯩꯕꯥꯛ ꯀꯌꯥꯒꯤ ꯃꯤꯑꯣꯏꯁꯤꯡꯅ ꯈꯨꯠꯄꯨ ꯁꯦꯝꯂꯒ ꯆꯠꯊꯕ ꯑꯥꯏꯟꯅ ꯌꯥꯗꯕ ꯊꯕꯛꯅꯤꯅ ꯑꯁꯤꯒꯨꯝꯕ ꯇꯦꯡꯕꯥꯡ ꯄꯤꯅꯕ ꯇꯉꯥꯏ ꯐꯗꯦ꯫ ꯃꯁꯤꯒꯤ ꯃꯊꯛꯇ ꯚꯥꯔꯠꯀꯤ ꯑꯣꯏꯅ ꯃꯌꯥꯏ ꯀꯥꯕ ꯆꯤꯟꯖꯥꯛ ꯊꯤꯡꯅꯕ Narcotics Drugs and Psychotropic Substances Act 1985 ꯑꯃꯁꯨꯡ Illicit Trafficking in Narcotics Drugs and Psychotropic Substances Act ꯁꯦꯝꯗꯨꯅ ꯆꯠꯅꯍꯜꯂꯤ꯫ ꯑꯥꯏꯟꯁꯤꯡ ꯑꯁꯤꯅ ꯃꯌꯥꯏ ꯀꯥꯕ ꯆꯤꯟꯖꯥꯛ, ꯍꯤꯗꯥꯛ ꯂꯥꯡꯊꯛꯀꯤ ꯁꯤꯖꯤꯟꯅꯕ ꯅꯠꯇꯅ ꯊꯥꯕ, ꯁꯨꯡꯕ, ꯂꯂꯣꯟꯕ ꯑꯃꯁꯨꯡ ꯆꯥꯕ ꯊꯤꯡꯏ꯫ ꯃꯁꯤꯒꯤ ꯃꯊꯛꯇ ꯅꯦꯁꯅꯦꯜ ꯄꯣꯂꯤꯁꯤ ꯁꯦꯝꯗꯨꯅ ꯃꯌꯥꯏ ꯀꯥꯕ ꯆꯤꯟꯖꯥꯛ ꯊꯤꯡꯕꯗ ꯑꯍꯦꯟꯕ ꯄꯥꯡꯒꯜ ꯍꯥꯞꯄꯤ꯫ ꯑꯗꯨꯝ ꯑꯣꯏꯅꯃꯛ, ꯗ꯭ꯔꯒ ꯁꯨꯡꯅꯕ ꯄꯥꯝꯕꯤꯁꯤꯡ ꯑꯥꯏꯟꯅ ꯌꯥꯗꯕ ꯃꯑꯣꯡꯗ ꯊꯥꯕ, ꯁꯨꯡꯕ, ꯂꯂꯣꯟꯕ ꯑꯃꯁꯨꯡ ꯆꯥꯕꯒꯤ ꯆꯥꯡꯗꯤ ꯍꯦꯟꯒꯠꯂꯛꯂꯤ꯫ ꯑꯣꯏꯔꯛꯂꯤꯕ ꯐꯤꯕꯝ ꯑꯁꯤꯗ ꯑꯥꯏꯟꯒꯤ ꯆꯩꯔꯥꯛ ꯈꯛꯇꯅ ꯃꯌꯥꯏ ꯀꯥꯕ ꯆꯤꯟꯖꯥꯛꯅ ꯂꯥꯟꯗꯥꯔꯛꯂꯤꯕ ꯑꯁꯤ ꯊꯤꯡꯕ ꯉꯝꯒꯗ꯭ꯔꯥ ꯍꯥꯏꯕ ꯋꯥꯐꯝ ꯊꯣꯔꯛꯏ꯫ ꯃꯁꯤꯒꯤ ꯄꯥꯎꯈꯨꯝ ꯑꯣꯏꯅ ꯁꯨꯄ꯭ꯔꯤꯝ ꯀꯣꯔꯠꯅ ꯑꯟꯀꯨꯁ ꯕꯤꯄꯥꯟ ꯀꯥꯄꯨꯔꯒꯤ ꯀꯦꯁꯇ National Legal Services Authority, NALSA, ꯑꯃꯁꯨꯡ ꯁ꯭ꯇꯦꯠ ꯂꯤꯒꯦꯜ ꯁꯔꯚꯤꯁꯦꯁ ꯑꯣꯊꯣꯔꯤꯇꯤꯗ ꯃꯌꯥꯏ ꯀꯥꯕ ꯆꯤꯟꯖꯥꯛꯅ ꯂꯥꯡꯒꯣꯏ ꯆꯜꯂꯕ ꯁ꯭ꯇꯦꯠꯁꯤꯡ ꯑꯃꯁꯨꯡ ꯑꯈꯟꯅꯕ ꯃꯐꯝꯁꯤꯡꯗ ꯃꯤꯌꯥꯝ ꯍꯨꯞꯅ ꯗ꯭ꯔꯒ ꯂꯥꯟꯅ ꯁꯤꯖꯤꯟꯅꯕꯒꯤ ꯈꯨꯗꯣꯡꯊꯤꯕꯁꯤꯡ ꯈꯪꯍꯟꯅꯕ ꯊꯕꯛ ꯄꯥꯏꯈꯠꯅꯕ ꯈꯪꯍꯟꯈꯤ꯫ ꯃꯗꯨꯒꯤ ꯐꯣꯜ ꯑꯣꯏꯅ ꯃꯌꯥꯏ ꯀꯥꯕ ꯆꯤꯟꯖꯥꯛꯇꯒꯤ ꯑꯔꯥꯟ ꯈꯨꯕꯝ ꯐꯪꯕ ꯚꯥꯔꯠ ꯑꯃ ꯑꯣꯏꯅꯕ ꯅꯥꯜꯁꯥ ꯗꯥꯎꯟ ꯁ꯭ꯀꯤꯝ ꯃꯃꯥꯡ ꯆꯍꯤꯗꯒꯤ ꯍꯧꯗꯣꯛꯂꯦ꯫ ꯑꯗꯨꯕꯨ ꯃꯁꯤꯅ ꯀꯌꯥ ꯌꯥꯝꯅ ꯑꯍꯣꯡꯕ ꯄꯨꯔꯛꯄ ꯉꯝꯕꯒꯦ ꯍꯥꯏꯕꯗꯨꯗꯤ ꯌꯦꯡꯕ ꯇꯥꯔꯤ꯫ ꯃꯅꯤꯄꯨꯔꯒꯤ ꯑꯣꯏꯅꯁꯨ ꯒꯣꯜꯗꯟ ꯇ꯭ꯔꯥꯌꯦꯡꯒꯜꯒ ꯅꯛꯅꯕꯒꯤ ꯃꯊꯛꯇ ꯗ꯭ꯔꯒ ꯁꯨꯡꯅꯕ ꯄꯥꯝꯕꯤ ꯊꯥꯕ, ꯁꯨꯡꯕ, ꯌꯣꯟꯕ, ꯂꯂꯣꯟꯕ ꯑꯃꯁꯨꯡ ꯂꯥꯟꯅ ꯁꯤꯖꯤꯟꯅꯕ ꯊꯤꯡꯅꯕ Manipur State Policy on Substances Use 2019 ꯁꯦꯝꯗꯨꯅ ꯊꯕꯛ ꯄꯥꯏꯈꯠꯄ ꯍꯧꯈ꯭ꯔꯦ꯫ ꯃꯁꯤꯗꯁꯨ ꯃꯤꯌꯥꯝ ꯍꯨꯞꯅ ꯗ꯭ꯔꯒ ꯊꯤꯡꯅꯕ ꯄꯥꯟꯗꯝ ꯊꯝꯂꯤ꯫ ꯃꯁꯤꯒ ꯂꯣꯏꯅꯅ ꯗꯤꯃꯥꯟ ꯔꯤꯗꯛꯁꯟ ꯑꯃꯁꯨꯡ ꯍꯥꯔꯝ ꯔꯤꯗꯛꯁꯟ ꯈꯥꯏꯗꯣꯛꯇꯨꯅ ꯂꯥꯟꯅ ꯁꯤꯖꯤꯟꯅꯕ ꯊꯤꯡꯅꯕ ꯍꯣꯠꯅꯔꯤ꯫ ꯑꯗꯨꯕꯨ ꯃꯅꯤꯄꯨꯔꯗ ꯉꯁꯤꯗꯤ ꯆꯍꯤ ꯅꯧꯔꯤꯕ ꯑꯉꯥꯡꯁꯤꯡ ꯌꯥꯎꯅ ꯗ꯭ꯔꯒ ꯂꯥꯟꯅ ꯁꯤꯖꯤꯟꯅꯕꯒꯤ ꯆꯥꯡ ꯍꯦꯟꯒꯠꯂꯛꯂꯤ꯫ ꯂꯝꯕꯤꯗ ꯅꯥꯔꯣꯟꯗ ꯗ꯭ꯔꯒ ꯌꯣꯟꯕ, ꯂꯩꯀꯥꯏ ꯂꯩꯀꯥꯏꯗ ꯂꯣꯟꯅ ꯌꯣꯟꯕ ꯂꯥꯛꯄ ꯑꯃꯁꯨꯡ ꯌꯦꯇꯨꯝ ꯁꯤꯔꯤꯟꯖ ꯋꯥꯏꯅꯔꯒ ꯑꯐꯣꯡꯕ ꯃꯐꯝꯗ ꯗ꯭ꯔꯒ ꯀꯥꯞꯄꯒꯤ ꯆꯥꯡ ꯍꯦꯟꯒꯠꯂꯛꯂꯤ꯫ ꯃꯁꯤꯅ ꯅꯝꯊꯗꯨꯅ ꯊꯝꯂꯨꯔꯕ HIV ꯍꯦꯟꯒꯠꯂꯛꯄꯒꯤ ꯃꯆꯥꯛ ꯑꯣꯏꯒꯗ꯭ꯔꯥ ꯍꯥꯏꯕꯒꯤ ꯃꯤꯄꯥꯏꯕ ꯄꯣꯛꯍꯜꯂꯤ꯫ ꯃꯁꯤꯒꯤ ꯃꯊꯛꯇ ꯏꯟꯐꯣꯔꯃꯦꯁꯟ ꯇꯦꯛꯅꯣꯂꯣꯖꯤ ꯔꯤꯚꯣꯂ꯭ꯌꯨꯁꯟꯅ ꯄꯨꯔꯛꯄ ꯑꯍꯣꯡꯕꯅ ꯅꯍꯥ ꯑꯃꯁꯨꯡ ꯃꯤꯌꯥꯏ ꯆꯜꯂꯕꯁꯤꯡꯒꯤ ꯂꯝꯆꯠ ꯁꯥꯖꯠ ꯀꯣꯝꯊꯔꯛꯄꯒꯤ ꯃꯁꯤꯡ ꯍꯦꯟꯒꯠꯂꯛꯄꯒꯤ ꯃꯑꯣꯡꯗ ꯂꯥꯛꯄꯅ HIV AIDS ꯅꯥꯕꯒꯤ ꯆꯥꯡ ꯍꯦꯟꯒꯠꯂꯛꯀꯅꯤ ꯍꯥꯏꯕꯒꯤ ꯆꯤꯡꯅꯕꯁꯨ ꯂꯩ꯫ ꯑꯉꯥꯡ ꯄꯣꯛꯄ ꯀꯤꯔꯕ ꯃꯤꯁꯤꯡ ꯈꯝ ꯊꯦꯡꯅ ꯍꯟꯊꯔꯕ ꯃꯅꯤꯄꯨꯔꯅ ꯍꯤꯡꯒꯦ ꯍꯥꯏꯔꯕꯗꯤ ꯂꯣꯟꯅ ꯂꯝꯗꯝꯁꯤꯒꯤ ꯅꯍꯥꯔꯣꯜꯁꯤꯡꯗ ꯂꯥꯟꯗꯥꯔꯛꯂꯤꯕ ꯗ꯭ꯔꯒꯀꯤ ꯂꯥꯟ ꯑꯁꯤ ꯃꯥꯏꯊꯤꯕ ꯄꯤꯕ ꯇꯥꯕꯅꯤ꯫ ꯃꯁꯤ ꯅꯠꯇ꯭ꯔꯕꯗꯤ ꯃꯍꯥꯝ ꯇꯥꯔꯕ ꯅꯍꯥꯁꯤꯡꯅ ꯃꯤꯁꯤꯡ ꯌꯥꯝꯗꯕ ꯈꯨꯟꯅꯥꯏꯗ ꯀꯔꯤ ꯇꯧꯕ ꯉꯝꯒꯅꯤ? ꯃꯣꯡꯐꯝꯗ ꯆꯪꯕ ꯅꯠꯇꯅ꯫